ꯃꯌꯥꯝꯕꯨ ꯇꯔꯥꯝꯅ ꯑꯣꯛꯆꯔꯤ꯫ ꯚꯤꯗꯤꯑꯣ ꯑꯁꯤ ꯉꯥꯏꯍꯥꯛ ꯅꯨꯡꯉꯥꯏꯅꯕꯒꯤꯗꯃꯛꯇ ꯁꯦꯝꯖꯕ ꯚꯤꯗꯤꯑꯣꯅꯤ꯫ ꯌꯥꯎꯔꯤꯕ ꯑꯥꯔꯇꯤꯁꯁꯤꯡ ꯈꯪꯗꯅ ꯁꯥꯎꯟ ꯗꯕꯤꯡ ꯇꯧꯗꯨꯅ ꯍꯥꯞꯆꯤꯜꯂꯦ ꯍꯥꯏꯕꯒꯤꯗꯃꯛ ꯑꯥꯔꯇꯤꯁꯁꯤꯡꯅ ꯋꯥꯔꯧꯕꯤꯔꯣꯏ꯫ ꯍꯟꯗꯛ ꯅꯧꯅ CM ꯑꯣꯏꯒꯗꯕꯁꯤꯡꯗꯣ ꯃꯊꯪ ꯃꯊꯪ ꯑꯝꯇ ꯀꯧꯁꯤꯜꯂꯨ꯫ ꯑꯩꯈꯣꯏ ꯗ꯭ꯔꯃꯥꯒꯤ CM ꯁꯥꯒꯗꯕꯁꯤꯡꯗꯨꯔꯥ? ꯃꯥꯅꯦ꯫ ꯊꯨꯅ ꯀꯧꯁꯤꯜꯂꯛꯑꯣ꯫ ꯍꯣꯏ, ꯍꯣꯏ, ꯃꯄꯥꯟꯗ ꯂꯣꯏꯅ ꯐꯝꯗꯨꯅ ꯂꯩꯔꯦ꯫ ꯐꯤꯔꯣꯟꯁꯤꯁꯨ ꯀꯨꯏꯅ ꯁꯦꯠꯅꯗꯕꯒꯤ ꯍꯥꯒꯠꯆꯕꯅ ꯂꯣꯏꯔꯦ ꯇꯧꯔꯤꯁꯦ꯫ ꯂꯥ, ꯂꯥ, ꯆꯪꯉꯣ, ꯆꯪꯉꯣ, ꯆꯪꯉꯣ꯫ ꯂꯥ, ꯂꯥ, ꯆꯪꯉꯣ, ꯆꯪꯉꯣ, ꯆꯪꯉꯣ꯫ ꯄꯔꯦꯡ ꯂꯦꯞꯄꯨ, ꯄꯔꯦꯡ ꯂꯦꯞꯄꯨ꯫ ꯄꯔꯦꯡ ꯂꯦꯞꯄꯨ, ꯄꯔꯦꯡ ꯂꯦꯞꯄꯨ꯫ ꯁꯦ, ꯄꯔꯦꯡ ꯁꯥꯅ ꯂꯦꯞꯄꯨ꯫ ꯁꯤꯗꯤ ꯌꯥꯝ ꯌꯥꯝꯃꯤꯅꯦ, CMꯒꯤ ꯄꯥꯔꯠ ꯂꯧꯒꯗꯕꯁꯤꯡꯁꯤꯗꯤ꯫ ꯅꯪꯅ ꯅꯪꯅ ꯍꯩꯖꯕꯁꯤꯡ ꯎꯠꯊꯣꯛꯇꯅ CM ꯃꯥꯅꯤꯅ ꯈꯟꯖꯕꯁꯤꯡꯗꯣ ꯑꯗꯨꯅ ꯁꯣꯝꯒꯤ ꯅꯥꯀꯟꯗ ꯂꯦꯞꯄꯣ꯫ ꯑꯗꯨꯒ ꯀꯦꯔꯦꯛꯇꯔ ꯑꯁꯤꯗ ꯅꯪꯅ ꯅꯪꯅ ꯍꯩꯖꯕꯁꯤꯡ ꯑꯗꯨꯕꯨ ꯊꯥꯗꯣꯛꯑꯦ ꯍꯥꯏꯔꯒ ꯑꯩꯈꯣꯏꯅ ꯍꯥꯏꯕ ꯈꯛꯇꯃꯛ ꯏꯟꯅꯤ ꯍꯥꯏꯕꯁꯤꯡ ꯑꯗꯨꯅ ꯁꯣꯝꯒꯤ ꯅꯥꯀꯟ ꯑꯁꯤꯗ ꯂꯦꯞꯄꯣ꯫ ꯑꯣꯖꯥꯅ ꯍꯥꯏꯔꯤꯁꯦ ꯅꯣꯏ ꯑꯄꯥꯝ ꯑꯄꯥꯝꯕꯗꯨꯗ ꯂꯦꯞꯄꯣ꯫ ꯑꯩ ꯏꯁꯥꯃꯛꯁꯨ ꯄ꯭ꯔꯗ꯭ꯌꯨꯁꯔꯅ ꯉꯝꯕ ꯗꯥꯏꯔꯦꯛꯇꯔ ꯑꯃꯅꯤ꯫ ꯑꯗꯨꯒ ꯅꯪꯅ ꯀꯔꯤꯒꯤꯅꯣ ꯑꯩꯈꯣꯏꯅ ꯍꯥꯏꯕ ꯏꯜꯂꯣꯏ ꯍꯥꯏꯔꯤꯕꯗꯤ? ꯑꯣꯖꯥ, ꯑꯩꯗꯤ ꯑꯩꯒꯤ ꯅꯨꯄꯤꯅ ꯃꯌꯥꯝ ꯃꯔꯛꯇ ꯇꯤꯟꯒꯅꯨ ꯍꯥꯏꯗꯅ ꯑꯩꯒꯤ ꯅꯨꯄꯤ ꯀꯤꯕꯗꯒꯤ ꯏꯇꯣꯝꯇ ꯂꯦꯞꯆꯕ꯫ ꯔꯣꯁ! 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 ꯑꯣꯖꯥ, ꯀꯨꯆꯨ ꯐꯖꯕ ꯑꯃ CMꯒꯤ ꯏꯟꯇꯔꯚ꯭ꯌꯨ ꯌꯥꯎꯅꯤ ꯂꯥꯛꯏ, ꯑꯣꯖꯥ꯫ ꯑꯦ! ꯁꯤꯗꯤ ꯅꯦꯒ꯭ꯔꯣ ꯅꯠꯇ꯭ꯔꯅꯦ? ꯅꯦꯒ꯭ꯔꯣꯅ CM ꯑꯣꯏꯕꯗꯤ ꯄꯛꯑꯣꯏꯅꯦ꯫ I am Jack. My name is Jack. ꯇꯤꯇꯥꯅꯤꯛꯀꯤ hero Jack. ꯄ꯭ꯔꯗ꯭ꯌꯨꯁꯔꯗ ꯍꯥꯏꯍꯧꯕꯅ ꯐꯗꯣꯔꯤꯕ꯭ꯔꯥ ꯇꯧꯔꯤꯁꯦ? ꯏꯇꯥꯎ, ꯃꯁꯤ ꯅꯦꯒ꯭ꯔꯣ ꯃꯥꯟꯗꯦꯗ꯫ ꯍꯣꯏꯅꯦ, ꯃꯁꯤ ꯍꯟꯗꯛ ꯀꯨꯀꯤ ꯃꯩꯇꯩꯒꯤ ꯏꯔꯥꯡꯗꯨꯗ ꯌꯨꯝ ꯃꯩ ꯆꯥꯛꯈꯤꯕꯗ ꯌꯥꯎꯕ ꯃꯥꯜꯂꯦ꯫ ꯃꯥꯅ ꯁꯥꯎꯗꯅ CM ꯑꯣꯏꯔꯒ ꯑꯃꯨꯛꯇꯪ ꯑꯣꯠꯈꯥꯏꯒꯦ ꯁꯤꯅꯤ ꯃꯥꯅ ꯈꯜꯂꯤꯁꯦ꯫ ꯗ꯭ꯔꯃꯥꯒꯤ CMꯅ ꯉꯝꯒꯗ꯭ꯔꯣ ꯑꯗꯨꯕꯣ? ꯃꯌꯥꯝꯅ ꯉꯁꯥꯏ ꯉꯥꯡꯅꯕꯤꯔꯤꯗꯣ ꯄꯨꯡꯑꯣꯟ ꯑꯣꯟꯅꯔꯦ꯫ ꯑꯩ ꯂꯣꯏ ꯇꯥꯖꯩ꯫ ꯑꯩꯗꯤ ꯏꯆꯝ ꯆꯝꯕ ꯑꯦꯛꯇꯔ ꯑꯃꯅꯤ꯫ ꯃꯅꯤꯄꯨꯔ ꯗ꯭ꯔꯃꯥ ꯀꯣ ꯗ꯭ꯔꯃꯥ ꯑꯦꯁꯣꯁꯤꯌꯦꯁꯟꯒꯤ ꯑꯩꯗꯤ ꯂꯤꯗꯤꯡ ꯔꯣꯜ ꯂꯧꯖꯔꯤꯕ ꯑꯩꯈꯣꯏꯒꯤ ꯇꯤꯇꯥꯅꯤꯛ ꯍꯥꯏꯕ ꯗ꯭ꯔꯃꯥꯗꯨꯗ ꯑꯩꯅ ꯍꯦꯔꯣ ꯖꯦꯛ ꯁꯥꯖꯈꯤꯕꯒꯤ ꯋꯥꯅꯤ꯫ ꯃꯁꯤ ꯌꯥꯝꯅ ꯌꯦꯡꯅꯤꯡꯗ꯭ꯔꯦ꯫ ꯅꯪꯒꯤ ꯑꯣꯛꯇꯣ ꯚꯔꯥꯗꯤ ꯀꯌꯥ ꯆꯪꯈ꯭ꯔꯦ? ꯑꯆꯪꯕ ꯁꯦꯟꯐꯝꯗꯣ ꯄ꯭ꯔꯣꯗ꯭ꯌꯨꯁꯔꯗꯒꯤ ꯂꯧꯔꯒ ꯊꯨꯅ ꯑꯝꯇ ꯊꯥꯗꯣꯛꯈꯣ꯫ ꯊꯥꯗꯣꯛꯆꯈ꯭ꯔꯒꯦ ꯑꯣꯖꯥ꯫ ꯑꯣꯀꯦ, ꯂꯥꯛꯑꯣ, ꯂꯥꯛꯑꯣ꯫ ꯑꯩꯒꯤ ꯃꯥꯏꯀꯩ ꯑꯣꯟꯅꯔꯕ? ꯔꯣꯁ! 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 ꯑꯣꯖꯥ, ꯍꯧꯖꯤꯛꯇ ꯑꯃ ꯌꯥꯎꯅꯤꯅ ꯂꯥꯛꯏꯌꯦ꯫ ꯅꯪꯅ ꯄꯨꯔꯛꯂꯤꯕꯁꯤꯗꯤ ꯃꯈꯨꯠ ꯅꯥꯝꯃ ꯌꯥꯎꯗꯦꯅ꯫ CM ꯁꯥꯕꯕꯨ ꯃꯥꯟꯈꯤꯗ꯭ꯔꯅꯦ ꯁꯤꯕꯣ? CMꯒꯤ ꯏꯟꯇꯔꯚ꯭ꯌꯨ ꯌꯥꯎꯅꯤꯅ ꯇꯧꯔꯤꯁꯤꯕꯨ ꯗꯥꯟꯁꯀꯤ ꯍꯦꯔꯣ ꯑꯣꯏ ꯇꯧꯏꯅꯦ꯫ ꯃꯥꯒꯤ ꯃꯈꯨꯠꯁꯤꯅ ꯌꯥꯎꯖꯗ꯭ꯔꯒꯁꯨ ꯃꯈꯨꯠ ꯑꯃꯥꯟꯕ ꯑꯃ ꯍꯥꯞꯆꯤꯜꯂꯒ CMꯒꯤ ꯔꯣꯜꯗꯨꯕꯨ ꯌꯥꯔꯣꯏꯗ꯭ꯔꯅꯤ ꯑꯣꯖꯥ? ꯃꯈꯨꯠ ꯅꯥꯝꯃ ꯇꯠꯄ ꯅꯨꯄꯥ ꯑꯁꯤ ꯎꯔꯒ ꯍꯟꯗꯛꯀꯤ ꯗ꯭ꯔꯃꯥꯒꯤ CMꯒꯤ ꯔꯣꯜ ꯑꯁꯦ ꯃꯥꯅ ꯁꯥꯕꯅ ꯐꯒꯅꯤꯅ ꯈꯜꯂꯤ꯫ ꯃꯥ ꯀꯨꯝꯍꯜꯂꯁꯤ꯫